ꯑꯣꯄꯔꯦꯁꯟꯁꯤꯕꯨ ꯂꯥꯎꯊꯣꯛꯑ ꯇꯧꯅꯕ꯭ꯔꯣ? ꯅꯪꯅ ꯆꯦꯟꯅꯕ ꯐꯥꯅꯕ ꯀꯩꯅꯣ ꯇꯧꯕꯁꯦ ꯃꯤꯂꯤꯇꯔꯤ ꯑꯣꯄꯔꯦꯁꯟꯁꯤ, ꯃꯥꯂꯦꯝꯗ ꯇꯧꯅꯔꯤꯕ ꯃꯤꯂꯤꯇꯔꯤ ꯑꯣꯄꯔꯦꯁꯟꯁꯤ ꯂꯥꯎꯊꯣꯛꯑ ꯇꯧꯅꯕ꯭ꯔꯥꯕ? ꯑꯩꯈꯣꯏ ꯃꯍꯥꯚꯥꯔꯠꯀꯤ ꯃꯣꯏꯕꯨꯡ ꯈꯣꯡꯉꯒ ꯂꯥꯟ ꯍꯧꯕꯒꯤ ꯋꯥꯈꯜꯗ ꯑꯗꯨꯝ ꯂꯩꯔꯕ ꯑꯗꯨꯝ ꯇꯧꯔꯦꯕ꯫ ꯑꯗꯨꯅ ꯑꯗꯨꯒꯤ ꯑꯣꯟꯅ ꯇꯩꯅꯕ, ꯍꯥꯏꯗꯤ ꯗꯤꯁꯑꯣꯔꯤꯌꯦꯟꯇꯦꯠ ꯑꯣꯏꯕ ꯋꯥ ꯃꯌꯥꯝ ꯑꯃ ꯉꯥꯡꯉꯦ ꯍꯧꯖꯤꯛꯁꯦ꯫ ꯑꯩꯈꯣꯏꯒꯤ ꯆꯤꯐ ꯃꯤꯅꯤꯁꯇꯔꯁꯨ ꯍꯧꯖꯤꯛ ꯇꯧꯔꯤꯁꯦ, ꯆꯤꯐ ꯃꯤꯅꯤꯁꯇꯔꯅ ꯂꯧꯔꯤꯕ ꯔꯣꯜꯁꯦ ꯑꯩꯈꯣꯏ, we are totally confused. ꯀꯔꯤꯅꯣ ꯃꯥ ꯇꯧꯔꯤꯁꯦ, ꯀꯔꯤꯅꯣ ꯁꯤ ꯑꯩꯈꯣꯏꯁꯨ ꯒ꯭ꯌꯥꯟ ꯇꯥꯗꯦ꯫ ꯃꯥꯒꯤ ꯇꯨꯔ ꯄ꯭ꯂꯥꯟ ꯃꯌꯥꯝꯁꯤꯅ, ꯇꯨꯔꯁꯤꯅ ꯑꯣꯏꯅ ꯀꯟꯐ꯭ꯌꯨꯁ ꯆꯠꯍꯜꯂꯦ꯫ ꯃꯔꯝꯗꯤ ꯇꯨꯔꯁꯤꯅ ꯏꯅꯤꯁꯤꯌꯦꯠ ꯇꯧꯅꯤꯡꯉꯤꯁꯦ ꯀꯔꯤꯅꯣ, ꯇꯨꯔꯁꯤꯅ ꯇꯧꯗꯣꯏꯁꯦ ꯀꯩꯅꯣꯁꯦ, ꯃꯥ ꯃꯁꯥꯒꯤ ꯑꯣꯏꯅ ꯃꯥꯒꯤ ꯁ꯭ꯀꯣꯔ ꯀꯥꯔꯗ ꯑꯣꯏꯅ ꯃꯥ ꯃꯁꯥꯒꯤ ꯄ꯭ꯔꯣꯒ꯭ꯔꯦꯁ ꯔꯤꯄꯣꯔꯠ ꯁꯦꯝꯅꯅꯕ ꯈꯛꯀꯤ, ꯑꯩꯗꯤ ꯀꯥꯡꯄꯣꯛꯄꯤ ꯐꯥꯎꯔ ꯆꯠꯄ ꯉꯝꯃꯤ, ꯑꯩꯗꯤ ꯎꯈ꯭ꯔꯨꯜ ꯌꯧꯕ ꯉꯝꯃꯤ, ꯑꯩꯗꯤ ꯖꯤꯔꯤ ꯆꯠꯄ ꯉꯝꯃꯤ ꯍꯥꯏꯕꯗꯣ, ꯑꯗꯨ ꯎꯠꯅꯅꯕ ꯈꯛꯀꯤ ꯑꯣꯏꯅ ꯆꯠꯂꯛꯄ ꯇꯨꯔ ꯃꯥꯟꯁꯜꯂꯛꯑꯦꯕ꯫ ꯃꯤꯌꯥꯝꯁꯤꯒꯤ ꯌꯥꯏꯐꯅꯅꯕ, ꯃꯤꯌꯥꯝꯁꯤꯒꯤ ꯃꯥꯒꯤ ꯑꯦꯛꯁꯦꯁ ꯐꯪꯉꯛꯅꯅꯕ ꯂꯝꯕꯤꯁꯤ ꯀ꯭ꯂꯤꯌꯥꯔ ꯇꯧꯕꯒꯤ ꯃꯤꯁꯟ ꯑꯃ ꯑꯣꯏꯗ꯭ꯔꯦꯕ꯫ ꯑꯗꯨꯅ ꯃꯁꯤꯒꯤ ꯄꯣꯠꯁꯤꯅꯁꯨ ꯃꯤꯌꯥꯝꯗ ꯑꯃꯨꯛ ꯍꯦꯟꯅ ꯀꯟꯐ꯭ꯌꯨꯁ ꯆꯠꯍꯜꯂꯛꯄ, ꯑꯗꯨꯒ ꯃꯍꯥꯛꯅ ꯉꯥꯡꯉꯛꯏꯕ ꯋꯥꯍꯩ ꯋꯥꯇꯥ ꯃꯌꯥꯝꯗꯨꯅ ꯃꯤꯌꯥꯝꯁꯤꯗꯩꯗ ꯀꯔꯦꯝꯅꯕ ꯃꯥꯜꯂꯛꯄ, ꯃꯤꯌꯥꯝꯅ ꯇꯥꯕꯗ ꯅꯨꯡꯉꯥꯏꯇꯕ ꯍꯥꯏꯇꯥꯔꯦꯅꯦ꯫ ꯑꯗꯨꯒꯨꯝꯕ ꯄꯣꯠ ꯃꯌꯥꯝ ꯑꯃ ꯁꯨꯝ ꯉꯥꯏꯇꯅ ꯁꯨꯝ ꯐꯣꯡꯗꯣꯔꯛꯄꯁꯤꯅ ꯃꯁꯤꯒꯤ ꯄꯣꯠꯁꯤ ꯀꯩꯅꯣꯝꯃ, ꯀꯝꯄ꯭ꯂꯤꯠꯂꯤ ꯁꯤ ꯑꯩꯈꯣꯏ ꯍꯧꯖꯤꯛ ꯂꯩꯔꯤꯕ ꯒꯚꯔꯟꯃꯦꯟꯠꯁꯤ ꯗꯤꯁꯑꯣꯔꯤꯌꯦꯟꯇꯦꯠ ꯑꯣꯏꯔꯛꯄꯒꯤ, ꯇꯧꯗꯣꯏ ꯒꯚꯔꯅꯦꯟꯁꯁꯦ ꯀꯟꯐ꯭ꯌꯨꯁ ꯆꯠꯂꯛꯄ, ꯃꯣꯏꯅ ꯈꯜꯂꯝꯕꯁꯤꯅ ꯒꯚꯔꯅꯦꯟꯁꯁꯤ ꯆꯨꯝꯅ ꯈꯛꯀꯤ ꯁꯦꯟꯇꯔꯅ ꯄꯩꯁꯥ ꯄꯤꯔꯛꯑꯒ ꯄꯩꯁꯥꯗꯨ ꯌꯦꯟꯊꯣꯛꯅꯔꯒ ꯀꯥꯏ ꯀꯥꯏꯗ ꯀꯅꯥ ꯀꯦꯟꯗ꯭ꯔ ꯀꯅꯥ ꯀꯅꯥ MLAꯗ ꯀꯌꯥ ꯀꯌꯥ ꯊꯨꯡꯕ, ꯑꯗꯒꯤꯗꯤ ꯊꯕꯛ ꯀꯧꯕ, ꯑꯗꯨꯒꯨꯝꯕꯗꯨꯗ ꯈꯜꯂꯒ ꯒꯚꯔꯟꯃꯦꯟꯠꯁꯤ ꯁꯦꯝꯒꯦꯅ ꯈꯜꯂꯝꯕꯖꯥꯠꯅꯤ, ꯚꯣꯠ ꯃꯌꯥꯅꯤꯅ ꯊꯕꯛ ꯈꯔ ꯇꯧꯗ ꯌꯥꯔꯣꯏꯅ꯫ ꯁꯣꯝꯗ ꯃꯩ ꯆꯥꯛꯑꯒ ꯂꯩꯔꯤꯕ, ꯃꯤꯁꯤ ꯃꯤꯅꯥ ꯊꯣꯛꯏꯕ, ꯏꯔꯥꯡ ꯊꯣꯛꯏꯕꯁꯦ, ꯁꯤꯒꯤ ꯄꯣꯠꯁꯤꯃ ꯃꯣꯏꯅ ꯃꯁꯤꯗꯤ ꯍꯦꯟꯗꯜ ꯇꯧꯕ ꯉꯝꯒꯗ꯭ꯔꯥ ꯉꯝꯃꯣꯏꯗ꯭ꯔꯥ, ꯃꯁꯤꯗꯤ ꯀꯃꯥꯏꯅ ꯇꯧꯒꯅꯤ ꯍꯥꯏꯕꯁꯤ ꯀꯟꯁꯔꯟ ꯑꯃ ꯌꯥꯎꯔꯝꯗꯕ ꯃꯥꯜꯂꯦꯕ꯫ ꯑꯗꯨꯅ ꯃꯔꯝ ꯑꯣꯏꯔꯀꯥꯟꯗ ꯄꯤꯄꯜ ꯃꯨꯚꯃꯦꯟ ꯑꯃ ꯂꯥꯛꯏꯁꯤꯒ ꯒꯚꯔꯟꯃꯦꯟꯠꯅ ꯆꯠꯂꯤꯕ ꯒꯚꯔꯅꯦꯟꯁꯀꯤ ꯃꯥꯒꯤ ꯗꯤꯖꯥꯏꯟꯁꯤꯒ ꯑꯅꯤꯁꯦ ꯀꯝꯄ꯭ꯂꯤꯠꯂꯤ ꯗꯤꯁꯀꯅꯦꯛ ꯑꯃ ꯂꯩꯔꯦ꯫ ꯀꯔꯤꯝ ꯁꯝꯅꯗ꯭ꯔꯦ ꯍꯧꯖꯤꯛ꯫ ꯍꯧꯖꯤꯛ ꯁꯝꯅꯔꯤꯕ ꯍꯥꯏꯕꯕꯨ ꯄꯨꯂꯤꯁꯅ ꯏꯍꯧ ꯊꯣꯔꯛꯄ ꯃꯤꯗ ꯇꯤꯌꯔ ꯒ꯭ꯌꯥꯁ ꯀꯥꯞꯄ, ꯐꯨꯕ, ꯆꯩꯕ, ꯍꯥꯠꯄ ꯇꯨꯞꯄ ꯇꯧꯕꯁꯦ, ꯁꯤꯒꯤꯁꯤ ꯃꯉꯥꯏꯔꯦ ꯀꯅꯦꯛꯁꯟꯁꯦ ꯒꯚꯔꯟꯃꯦꯟꯠꯀ ꯃꯤꯌꯥꯝꯒ ꯂꯩꯅꯔꯤꯁꯦ꯫ ꯑꯇꯣꯞꯄ ꯑꯝꯇꯗ ꯃꯔꯤ ꯂꯩꯅꯔꯛꯇ꯭ꯔꯦ꯫ ꯒꯚꯔꯟꯃꯦꯟꯠꯁꯨ ꯃꯥꯅ ꯊꯣꯛꯄ ꯑꯃ ꯑꯗꯨꯝ ꯄꯪꯆꯠꯇ ꯆꯠꯄ, ꯃꯣꯏ ꯈꯔ ꯍꯧꯅꯔꯒ ꯑꯗꯨꯝ ꯄꯪꯆꯠꯇ ꯆꯠꯄ ꯑꯃ ꯇꯧꯕ, ꯑꯗꯨꯒꯤ ꯑꯦꯐꯤꯌꯔꯁꯇꯨꯗ ꯇꯧ ꯂꯩꯈ꯭ꯔꯒ ꯁꯣꯝꯗ ꯃꯤꯌꯥꯝꯒꯤ ꯂꯩꯔꯤꯕ ꯏꯁꯨꯁ ꯃꯌꯥꯝꯁꯤ ꯑꯦꯗ꯭ꯔꯦꯁ ꯇꯧꯅꯅꯕꯒꯤ ꯄꯣꯠꯁꯤꯃ ꯀꯔꯤꯝꯇ ꯇꯧꯔꯛꯇꯕ ꯃꯃꯤ ꯑꯃ ꯇꯥꯏꯌꯦꯕ꯫